सुमाइना तिलौ खरा चाउबा अनिमगा मोरok अतेकपा अहुम मरी खका अदैदी टोमेटो मगा लौरगा सुमाइना खरा कुपना सोयरे तिलौ से खरा कुपना पुथि से फजना चांफे जेउ म्याम मकोक से कथले ममे लौसे कथले नमो अदैदी सिदा लेजरे हवाई थोंबगा चाबदा ख्वाइदगी पक्नबा मथेलनि मैम पुनंपु अगी चेनल तराम नौचरी अई ngasi मथेल अमखक तौरके अदो मैम जेंगमिनासी नहांगै तौद्रि अमु फावबा अइना थोंगागा मैमदा शेयर तौद्रियाबा अदा कईनाइदा सिदोल चटनीना बेंगोलीगी रेसिपी ने अदो उतुंगासिना तौदोइनी तिलौ चनमगा तौरगा थाउ जैरगा थोंदोइनी अदा कईगी अमेपी एना कोई मिटीना अमेपी चाइदना पुखुम चा मचीदा अमेपी चाबा दुमाइना नेबासे अदो सिजामना हावगनी अचाबे सिनाउ सिंगसु जावरमनी अदो थोंद्रिबा चादबे सिनाउसु जेंमिनासिको एना जाम कति हैबा नते अदोसु अदुम जेंगलके मैमदा दुकी एना सितोंगासे पुथिगी तोंगासिना तौदोइमी तिलेसना तोंगा लेबदो तिलेस तौदुनासु हावबदी हेनबनी तिलेसना तौरगना पुथि सेना मरी मंगा पुथि तोंगासे मरी मंगा मुख लौरे दुगे तिलो अहुमगा चनम अमगा लौरे मोरग अतेकपा लौरे फदिगोम लेतबनेना अवा फदिगोम खरा लौरे असिजे थोंगाके अदुगा टोमेटोसु हापतोइनी टोमेटो लौथोरक्तरे अदुगा सि हवाई थोंबगा चाबदना ख्वाइदे हेलेबा हावबा असिसे कै हवाई थोंगाने चाबना हेले हवाई थोंदोइनी दा हवाई थोंबा चाबदना हेलेबा हवाईगा चामिनाबदनाने कै अमेपी टाइपतनिना तोंगा अमेपी दुमाइना अदो जेंमिनासिको मैम मथंग मथंग आई वीडियो लौबा ngambra yenge अदो मैम मथंग मथंग अदुम जेंमिनासि आई चाखमदा थोंबा हगलागे मैम आइना सुमाइना तिलौ खरा चाउबा अनिमगा मोरok अतेकपा अहुम मरी खका अदैदी टोमेटो मगा लौरगा सुमाइना खरा कुपना सोयरे तिलौ से खरा कुपना सोयरे बखुना अदुगा सोंदा लेरिबा चनमसिगा तिलौ खरा पिक्तक तौबा मगा मोरो अतेकपसिगा सुमाइना तिलौ से खरा सोइदलाबा सिना ग्राइंडर दा खरा कुपना तक्के अदैदी तोंगा सिसु चामथोकेबा सुमाइना डाइरेक्ट हापचनबदो हंगकोयाबा तोंगा सोइना सामथोके इसिंग खतंग साबुं साबुं तौबदा अदुगा आई पोट मचन खरा से ग्राइंडर दा तक्थोगे आई जार खरा पिपदसु यूज तौमनगेना मखादो ततना जाद्रे अदुना चावखरबसिगा पोट खजिक्तंग से तक्थोके से तागा दोई थोंबा हगलागे मैम मैम तो तय ऐसे खतंग पकतक तौहनगेसु जाय मैम पुथि तोंगादो अदो अइना इसिंग खतंग साबुं साबुं तौबदाने जाम कन्ना साबदोसु लोइना बरबत तत्खिनेबा अदोगा अइना सामथोइनी से नुंगाइतेबा चनम चनम लाबा मागी मकुगी कादो लौथोके अमोटपा द्वाइनाने नुंगाइतेना अमोटपा ने कइना थुजनबा अदो अइना इसिंग साबुं साबुं तौबदा ngahak tingjalle मैम मैम आई थाव हापे खांगदा जामना खतंग हापके सु खतंग हेना जामना हापके सु जाय अदैदी तिलौ हापे अदैदी तिलौ खना कुपना सोयबदा दुनेना हापिसे अदैदी होजि कइनो खरा मथुसे नांगैना ngौरगाने अदो ग्राइंडर दा तक्थोकिबा खरा पिपदो अदुगा मु हापचलगा पुरा ngौरगे जाम हिदना कारसु हावरेबा अना अहानबदा ngौखिबा तिलौ नु सोयबसे खतंग ngौबा हिंजनगुम तौरे खतंग वालक्तौङादा हापसे यानेबा असुबुदि कायरे अदैदी मोरok अतेकपगा टोमेटोगा से हापचले अदो मोरok जामना सानिंग साना चागनबे मिदि खरा जाम हापसे कायदेबा अदो मिदि दुमाइना साना चाबना हावदोना मिदि दुमाइना चादोना मोरokko खरा जाम हापसे कायदे जाम चागनबे मिदि खरा जिते जाम हापोबा अदो अगी थावसे जाम हिंदोनादि जामदो से खम जागे बिदि जायबा खरा जाम हापसे जाय अदो ngahaktang mukung kupsala thamkige ngahak lega mu mukungse hangdoga aina se kano se puthi se fajana changfe jeng myam makok su kathale mame lause kathale namo daidi makutna no da sing sabung sabung tawbadana sing sabung sabung tawbada ina tingi banna ne kunna no da makupna loi la yaba
ꯑꯗꯩ ꯄꯨꯇꯤꯗꯣ ꯉꯁꯥꯏ 5 ꯂꯧꯕꯗꯣ ꯖꯥꯃꯜꯂꯅꯤ ꯑꯩꯅ ꯑꯃ ꯂꯧꯊꯣꯛꯑꯦ 4 ꯈꯛꯅꯦ ꯑꯩꯅ ꯇꯧꯔꯤꯁꯦ ꯑꯩꯅ ꯃꯀꯨꯁꯦ ꯁꯦꯡꯅ ꯆꯥꯝꯊꯣꯛꯑꯦꯕ ꯃꯀꯨꯒꯗꯣ ꯂꯧꯊꯣꯛꯑꯦ ꯃꯀꯣꯛꯀ ꯃꯃꯩꯒꯗꯣ ꯑꯩꯅ ꯀꯛꯊꯠꯈ꯭ꯔꯦꯕ ꯃꯁꯥ ꯃꯔꯦꯟꯒꯗꯣ ꯁꯦꯡꯅ ꯆꯥꯝꯃꯒ ꯁꯨꯃꯥꯏꯅ ꯇꯧꯅ ꯍꯥꯞꯆꯜꯂꯦ ꯉꯥꯏꯍꯥꯛ ꯉꯧꯅ ꯊꯝꯈꯤꯒꯦ ꯑꯗꯨꯒ ꯀꯩꯅꯣ ꯊꯨꯝ ꯍꯥꯞꯄꯦ ꯍꯥꯏꯒꯦ ꯑꯗꯩꯗꯤ ꯃꯆꯨ ꯍꯥꯞꯄꯦ ꯑꯗꯩꯗꯤ ꯃꯣꯔꯣꯛ ꯍꯥꯞꯄꯦ ꯀꯩꯅꯣꯅꯦ ꯃꯣꯔꯣꯛꯁꯦ ꯁꯥꯅ ꯆꯥꯅꯤꯡꯕ ꯃꯤꯒꯤꯗꯤ ꯁꯨꯝ ꯈꯔ ꯌꯥꯝꯅ ꯍꯥꯞꯄꯤꯌꯨꯀꯣ ꯑꯩꯈꯣꯏꯒꯤ ꯃꯣꯔꯣꯛꯁꯦ ꯌꯥꯝꯅ ꯁꯥꯕꯗꯤ ꯅꯠꯇꯦ ꯑꯩ ꯖꯤꯔꯥ ꯍꯥꯞꯄꯦ ꯑꯗꯨꯃꯥꯏꯅ ꯇꯧꯅ ꯉꯥꯏꯍꯥꯛꯃꯨꯛ ꯉꯧꯔꯒꯦ ꯌꯥꯝ ꯀꯥꯁꯟꯕ ꯌꯥꯗꯦꯀꯣ ꯀꯥꯔꯗꯤ ꯀꯩꯅꯣ ꯇꯧꯅꯤ ꯍꯥꯎꯔꯣꯏꯕ ꯈꯨꯠꯁꯦ ꯊꯥꯗꯣꯛꯄ ꯌꯥꯗꯦ ꯑꯗꯩꯗꯤ ꯃꯌꯥꯝ ꯑꯩ ꯃꯆꯨꯁꯦ ꯑꯗꯨꯝ ꯈꯔꯗꯤ ꯉꯧꯁꯜꯂꯛꯑꯦ ꯌꯥꯔꯦ ꯑꯗꯨꯒꯅꯦ ꯃꯌꯥꯝ ꯇꯣꯉꯥꯟꯒꯤꯅꯦ ꯃꯔꯨꯗꯣ ꯊꯣꯛꯂꯛꯄꯅꯦꯕ ꯑꯗꯨꯗꯣ ꯃꯟꯊꯣꯛꯄꯤꯌꯨ ꯃꯌꯥꯝ ꯑꯩꯁꯦ ꯀꯥꯁꯤꯟꯒꯦ ꯅꯞꯀꯦ ꯇꯧꯔꯦ ꯑꯗꯣ ꯇꯣꯉꯥꯟꯒꯤ ꯃꯔꯨ ꯅꯞꯄꯗꯣ ꯃꯔꯨꯗꯣ ꯃꯥꯒꯤ ꯇꯣꯉꯥꯟꯗꯣ ꯄꯠꯊꯈ꯭ꯔꯕꯅꯤꯅꯅꯦ ꯃꯔꯨꯗꯣ ꯊꯣꯛꯂꯛꯑꯦꯕ ꯑꯗꯣ ꯃꯈꯨꯝꯁꯦ ꯉꯥ ꯀꯨꯞꯁꯜꯂꯒ ꯑꯗꯩ ꯑꯃꯨꯛ ꯂꯧꯊꯣꯛꯑꯦ ꯑꯗꯨꯗꯩꯗꯤ ꯃꯔꯨ ꯃꯌꯥꯝ ꯌꯥꯎꯕꯁꯤ ꯌꯦꯡꯉꯨ ꯃꯌꯥꯝ ꯃꯔꯨꯁꯤꯡꯁꯦ ꯂꯧꯊꯣꯛꯄꯤꯌꯣ ꯆꯥꯕꯗ ꯄꯟꯗꯅꯕꯅꯤ ꯆꯥꯕ ꯃꯇꯝꯗꯁꯨ ꯁꯨꯝ ꯌꯦꯡꯉꯒ ꯆꯥꯒꯦ ꯌꯥꯏ ꯂꯧꯊꯣꯛꯀꯦ ꯌꯥꯏꯑꯕ ꯑꯗꯨ ꯑꯣꯏꯔꯒꯁꯨ ꯑꯁꯤꯒ ꯃꯥꯅ ꯇꯥꯎꯈꯠꯂꯛꯄ ꯊꯣꯛꯂꯛꯄꯁꯤꯅ ꯑꯩꯅ ꯁꯨꯝ ꯈꯔ ꯈꯔ ꯂꯧꯊꯣꯛꯏꯅꯦꯕ ꯆꯥꯕꯗ ꯅꯨꯡꯉꯥꯏꯅꯕ ꯍꯥꯏꯅ ꯃꯔꯨꯁꯦ ꯐꯖꯅ ꯊꯣꯛꯂꯛꯑꯦ ꯇꯣꯉꯥꯟꯁꯤꯅ ꯃꯨꯟꯈ꯭ꯔꯕꯅꯤꯅ ꯄꯠꯊꯈ꯭ꯔꯕꯅꯤꯅꯅꯦ ꯃꯔꯨꯁꯦ ꯐꯖꯅ ꯎꯔꯦ ꯃꯌꯥꯝ ꯑꯃ ꯌꯥꯎꯔꯦ ꯃꯌꯥꯝ ꯁꯨꯝ ꯊꯣꯡꯕ ꯃꯇꯝꯗ ꯑꯗꯨꯝ ꯃꯟꯅ ꯂꯧꯊꯣꯛꯄꯤꯔꯣ ꯑꯗꯣ ꯑꯃꯃꯝꯅ ꯇꯣꯉꯥꯟꯁꯦ ꯏꯁꯤꯡꯗ ꯁꯧꯗꯣꯛꯍꯜꯂꯒ ꯃꯍꯤꯗꯣ ꯂꯧꯔꯒ ꯊꯣꯡꯅꯕꯁꯨ ꯌꯥꯎꯋꯤ ꯃꯔꯨ ꯌꯥꯎꯗ꯭ꯔꯤꯉꯩꯗ ꯃꯔꯨꯗꯣ ꯇꯣꯉꯥꯟꯅ ꯆꯤꯊꯣꯛꯅ ꯂꯧꯊꯣꯛꯑꯒꯅꯦ ꯃꯥꯒꯤ ꯇꯣꯉꯥꯟꯒꯤ ꯃꯍꯤꯗꯨꯅ ꯊꯣꯡꯕꯁꯨ ꯌꯥꯎꯅꯩ ꯑꯗꯣ ꯀꯩꯅꯣ ꯃꯔꯨꯁꯦ ꯑꯩꯅ ꯁꯨꯃꯥꯏꯅ ꯇꯧꯅ ꯈꯔ ꯈꯔ ꯃꯟꯊꯣꯛꯅ ꯂꯧꯊꯣꯛꯑꯦ ꯑꯩ ꯆꯥꯕꯗꯁꯨ ꯁꯨꯝ ꯌꯦꯡꯉꯒ ꯆꯥꯕ ꯌꯥꯕ ꯂꯧꯊꯣꯛꯄ ꯑꯩ ꯏꯁꯤꯡ ꯈꯔ ꯍꯥꯞꯆꯜꯂꯦ ꯃꯌꯥꯝ ꯆꯥꯃꯁꯁꯤꯁꯨ ꯌꯥꯎꯅ ꯊꯣꯡꯈꯤꯗꯧꯔꯦ ꯉꯥꯛꯇꯪ ꯍꯥꯞꯄ ꯉꯥꯛꯇꯪꯒ ꯃꯨꯜꯍꯟꯈꯤꯒꯦ ꯃꯨꯟꯅꯗꯤ ꯂꯣꯏꯔꯦ ꯄꯣꯠꯇꯨꯃꯛ ꯑꯗꯨ ꯑꯣꯏꯔꯒꯁꯨ ꯉꯁꯤ ꯉꯥꯛꯇꯪ ꯍꯥꯞꯄ ꯉꯥꯛꯇꯪ ꯉꯧꯁꯟꯈꯤꯒꯦꯕ ꯃꯌꯥꯝꯁꯨ ꯇ꯭ꯔꯥꯏ ꯇꯧꯕꯤꯌꯨꯀꯣ ꯑꯗꯣ ꯃꯌꯥꯝ ꯚꯤꯗꯤꯑꯣ ꯌꯦꯡꯕꯤꯔꯤꯕ ꯏꯆꯤꯜ ꯏꯅꯥꯎꯁꯤꯡ ꯅꯨꯡꯁꯤꯕꯤꯗꯨꯅ ꯁꯕꯁꯀ꯭ꯔꯥꯏꯕ ꯇꯧꯗ꯭ꯔꯤꯕ ꯏꯆꯤꯜ ꯏꯅꯥꯎꯁꯤꯡꯅ ꯁꯕꯁꯀ꯭ꯔꯥꯏꯕ ꯇꯧꯁꯟꯕꯤꯌꯣ ꯂꯥꯏꯛ ꯇꯧꯕꯤꯔꯝꯃꯣ ꯃꯌꯥꯝ ꯃꯔꯨ ꯃꯌꯥꯝ ꯑꯃꯁꯨ ꯊꯣꯛꯂꯛꯏꯁꯦ ꯂꯧꯊꯣꯛꯄꯤꯌꯣ ꯃꯌꯥꯝ ꯁꯞꯄꯣꯔꯠ ꯇꯧꯕꯤꯌꯨ ꯍꯥꯏꯔꯦ ꯏꯆꯥꯅꯨꯄꯤꯅꯁꯨ ꯁꯣꯝ ꯃꯔꯨꯁꯤꯡꯁꯦ ꯃꯌꯥꯝ ꯂꯧꯊꯣꯛꯎꯀꯣ ꯃꯌꯥꯝ ꯑꯗꯨꯃꯥꯏꯅ ꯌꯥꯎꯔꯛꯄ ꯃꯔꯨꯁꯤꯡꯁꯦ ꯃꯟꯊꯣꯛꯄꯤꯌꯨ ꯂꯣꯏꯁꯟꯕꯕꯨ ꯌꯥꯔꯛꯇꯧꯔꯦ ꯂꯣꯏꯁꯟꯕ ꯌꯥꯔꯦ ꯑꯗꯣ ꯉꯥꯛꯇꯪ ꯃꯈꯨꯝ ꯀꯨꯞꯅ ꯊꯝꯈꯤꯒꯦꯀꯣ ꯌꯦꯡꯉꯣ ꯑꯩꯅ ꯃꯔꯨꯁꯦ ꯃꯌꯥꯝ ꯑꯃ ꯂꯧꯊꯣꯔꯛꯑꯦ ꯑꯗꯨ ꯌꯦꯡꯉꯣ ꯃꯌꯥꯝ ꯑꯗꯨꯒ ꯑꯩ ꯑꯋꯥ ꯐꯗꯤꯒꯣꯝꯁꯦ ꯈꯤꯇꯪ ꯀꯨꯞꯅ ꯁꯣꯏꯔꯒ ꯍꯥꯞꯀꯦ ꯑꯋꯥ ꯐꯗꯤꯒꯣꯝꯁꯦ ꯐꯗꯤꯒꯣꯝ ꯂꯩꯔꯗꯤ ꯐꯗꯤꯒꯣꯝ ꯑꯣꯏꯅ ꯍꯥꯞꯄ ꯌꯥꯕꯅꯦꯕ ꯑꯗꯣ ꯑꯩꯅ ꯑꯋꯥ ꯐꯗꯤꯒꯣꯝꯁꯦ ꯁꯤ ꯑꯣꯏꯅ ꯈꯔ ꯍꯥꯞꯄꯒꯦ ꯀꯨꯞꯅ ꯁꯣꯏꯔꯒ ꯅꯥꯝꯃꯅ ꯁꯨꯕꯁꯦ ꯅꯨꯡꯉꯥꯏꯇꯦꯗ ꯅꯥꯝꯃꯅ ꯁꯤꯗ ꯀꯩꯁꯜ ꯂꯩꯔꯕꯅꯤꯅ ꯑꯩ ꯄꯣꯠꯁꯦ ꯑꯗꯣ ꯃꯨꯟꯖꯜꯂꯦ ꯃꯨꯊꯠꯀꯦꯕ ꯌꯥꯔꯦ ꯃꯌꯥꯝ ꯊꯥꯎ ꯈꯛꯇꯪ ꯍꯦꯟꯅ ꯆꯥꯅꯤꯡꯕ ꯃꯤꯅ ꯊꯥꯎ ꯈꯖꯤꯛꯇꯪ ꯍꯦꯟꯅ ꯍꯥꯞꯄꯒ ꯊꯣꯡꯕꯁꯨ ꯀꯥꯏꯗꯦ ꯃꯣꯔꯣꯛ ꯁꯥꯅ ꯆꯥꯅꯤꯡꯕ ꯃꯤꯅ ꯃꯣꯔꯣꯛ ꯈꯔ ꯁꯨꯝ ꯍꯦꯟꯅ ꯍꯥꯞꯄꯤꯌꯨ ꯃꯥꯒꯤ ꯖꯨꯠꯀꯤ ꯃꯇꯨꯡ ꯏꯟꯅ ꯉꯥ ꯃꯔꯨꯁꯤ ꯌꯥꯝꯅ ꯊꯣꯛꯂꯛꯏ ꯃꯌꯥꯝ ꯂꯧꯊꯣꯛꯎ ꯁꯨꯃꯥꯏꯅ ꯃꯌꯥꯝ ꯀꯣ ꯑꯗꯣ ꯃꯣꯔꯣꯛ ꯁꯥꯅ ꯆꯥꯅꯤꯡꯉꯒꯗꯤ ꯌꯦꯡ ꯃꯔꯨꯗꯣ ꯃꯣꯔꯣꯛ ꯁꯥꯅ ꯆꯥꯅꯤꯡꯉꯗꯤ ꯃꯣꯔꯣꯛꯇꯣ ꯑꯗꯨꯝ ꯈꯔ ꯌꯥꯝꯅ ꯍꯥꯞꯄꯤꯀꯣ ꯑꯩꯗꯤ ꯌꯥꯝ ꯍꯦꯟꯖꯟꯅꯗꯤ ꯍꯥꯞꯇ꯭ꯔꯦꯕ ꯑꯗꯣ ꯑꯗꯩꯗꯤ ꯊꯥꯎꯁꯦ ꯈꯔꯒꯁꯨ ꯍꯦꯟꯅ ꯍꯥꯞꯄ ꯌꯥꯏ ꯑꯩꯁꯦ ꯊꯥꯎ ꯌꯥꯝꯁꯨ ꯆꯥꯅꯤꯅ ꯑꯩꯗꯣ ꯑꯣꯏꯗ꯭ꯔꯦ ꯊꯥꯎ ꯃꯣꯔꯣꯛ ꯌꯥꯝ ꯆꯥꯅꯤꯡꯕ ꯃꯤꯅ ꯑꯗꯨꯝ ꯈꯔ ꯍꯥꯞꯆꯤꯜꯂꯒ ꯌꯥꯝꯅ ꯍꯥꯞꯄꯤꯔꯒ ꯊꯣꯡꯕꯤꯔꯁꯨ ꯀꯥꯏꯗꯦ ꯃꯌꯥꯝ ꯃꯔꯨꯁꯦ ꯌꯦꯡꯉꯨ ꯃꯌꯥꯝ ꯑꯃ ꯑꯩꯅ ꯃꯟꯊꯣꯛꯑꯦ ꯑꯗꯣ ꯊꯣꯡꯅ ꯆꯥꯃꯁꯅ ꯈꯥꯕꯩꯅ ꯂꯧꯊꯣꯛꯅ ꯃꯌꯥꯝ ꯑꯃ ꯁꯨꯃꯥꯏꯅ ꯃꯟꯊꯣꯛꯑꯦ ꯃꯌꯥꯝꯁꯨ ꯁꯨꯝ ꯃꯟꯊꯣꯛꯄꯤꯌꯨ ꯆꯥꯕꯗ ꯄꯟꯗꯅꯕ ꯃꯌꯥꯝ ꯊꯣꯡꯕ ꯂꯣꯏꯔꯦ ꯑꯩ ꯃꯩ ꯃꯨꯠꯊꯠꯂꯦ ꯉꯥꯏꯍꯥꯛꯇꯪ ꯃꯈꯨꯝ ꯀꯨꯞꯁꯜꯂꯒ ꯉꯥꯏꯍꯥꯛ ꯈꯥꯡꯁꯤꯒ ꯊꯝꯈꯤꯒꯦ ꯑꯗꯣ ꯃꯌꯥꯝ ꯑꯩꯅ ꯍꯧꯖꯤꯛ ꯁꯨꯃꯥꯏꯅ ꯄꯥꯇ꯭ꯔ ꯀꯣꯟ ꯑꯃꯗ ꯇꯦꯡꯀꯣꯠ ꯑꯃꯗ ꯁꯨꯃꯥꯏꯅ ꯈꯥꯏꯗꯣꯛꯑꯦ ꯑꯁꯤꯅꯤ ꯁꯤꯗꯣꯔ ꯆꯥꯠꯅꯤ ꯑꯗꯣ ꯃꯌꯥꯝ ꯆꯥꯛꯀ ꯃꯆꯤꯗ ꯍꯋꯥꯏ ꯊꯣꯡꯕꯒ ꯃꯆꯤꯗ ꯑꯃꯦꯠꯄꯤ ꯑꯣꯏꯅ ꯈꯖꯤꯛ ꯂꯧꯔꯒ ꯆꯥꯕꯒꯤꯅꯦ ꯌꯥꯝꯅ ꯍꯥꯎꯕꯅꯤ ꯃꯌꯥꯝꯁꯨ ꯑꯃꯨꯛꯇꯪ ꯇ꯭ꯔꯥꯏ ꯇꯧꯅ ꯌꯦꯡꯕꯤꯌꯨ ꯃꯌꯥꯝ
ꯃꯁꯤꯒꯤ ꯔꯦꯁꯤꯄꯤꯁꯦ ꯃꯌꯥꯝ ꯌꯦꯔꯨꯝ ꯑꯣꯝꯂꯦꯠ ꯑꯃꯁꯨ ꯍꯧꯔꯦ ꯍꯋꯥꯏ ꯊꯣꯡꯕꯗꯨꯒ ꯆꯥꯅꯕ ꯍꯥꯏꯅ ꯉꯥ ꯕꯖꯥꯔꯗꯁꯨ ꯌꯥꯎꯔꯦꯕ ꯑꯗꯣ ꯁꯤꯗ ꯂꯩꯖꯔꯦ ꯌꯦꯔꯨꯝ ꯑꯣꯝꯂꯦꯠ ꯑꯃꯒ ꯍꯋꯥꯏ ꯊꯣꯡꯕꯒ ꯑꯗ ꯁꯤꯗ ꯂꯩꯖꯔꯦ ꯃꯌꯥꯝ ꯍꯋꯥꯏ ꯊꯣꯡꯕꯒ ꯈ꯭ꯋꯥꯏꯗꯒꯤ ꯄꯛꯅꯕ ꯃꯊꯦꯜꯅꯤ ꯑꯩꯈꯣꯏꯒꯤ ꯇꯣꯉꯥꯒꯤ ꯆꯠꯅꯤꯁꯦ ꯑꯩꯈꯣꯏ ꯄꯨꯊꯤ ꯇꯣꯉꯥ ꯑꯣꯏꯕꯗꯨꯒꯅꯦ ꯈꯔ ꯃꯆꯨꯁꯦ ꯃꯨꯔꯩꯅꯩꯌꯦꯕ ꯇꯦꯂꯦꯁꯇꯣ ꯑꯗꯨꯗꯣ ꯑꯣꯏꯔꯗꯤ ꯁꯨꯝ ꯃꯆꯨꯗꯣ ꯐꯖꯕꯅꯤ ꯄꯨꯊꯤ ꯇꯣꯉꯥꯟꯅ ꯃꯆꯨꯁꯦ ꯈꯤꯇꯪꯗꯤ ꯃꯨꯔꯩꯅꯅ ꯆꯠꯂꯦ ꯑꯗꯣ ꯃꯌꯥꯝꯁꯨ ꯊꯣꯡꯉꯒ ꯑꯝꯇꯪ ꯆꯥꯕꯤꯌꯨ ꯌꯥꯝꯅ ꯍꯥꯎꯕꯅꯤ ꯍꯋꯥꯏ ꯊꯣꯡꯕꯒ ꯈ꯭ꯋꯥꯏꯗꯒꯤ ꯄꯛꯅꯕ ꯃꯊꯦꯜꯅꯤ ꯃꯌꯥꯝꯁꯨ ꯆꯥꯕꯤꯌꯨ ꯑꯩꯒꯤ ꯆꯦꯅꯦꯜꯁꯤꯗ ꯆꯪꯕꯤꯔꯛꯇꯨꯅ ꯂꯥꯏꯛ ꯁꯕꯁꯀ꯭ꯔꯥꯏꯕ ꯇꯧꯗꯨꯅ ꯑꯩꯒꯤ ꯚꯤꯗꯤꯑꯣꯁꯤꯕꯨ ꯌꯦꯡꯕꯤꯔꯤꯕ ꯁꯕꯁꯀ꯭ꯔꯥꯏꯕ ꯇꯧꯕꯤꯗ꯭ꯔꯒꯁꯨ ꯌꯦꯡꯕꯤꯔꯤꯕ ꯏꯆꯤꯜ ꯏꯅꯥꯎ ꯄꯨꯝꯅꯃꯛꯄꯨ ꯍꯟꯅ ꯍꯟꯅ ꯊꯥꯒꯠꯆꯔꯤ ꯑꯩꯒꯤ ꯚꯤꯗꯤꯑꯣꯁꯦ ꯃꯇꯥꯡ ꯆꯥꯒ ꯂꯣꯏꯁꯤꯟꯖꯔꯒꯦ ꯃꯌꯥꯝ